ꯒꯨꯗ ꯃꯣꯔꯅꯤꯡ ꯃꯌꯥꯝ, ꯌꯦꯡꯃꯤꯟꯅꯁꯤ꯫ ꯅꯣꯡꯉꯥꯜꯂꯦ, ꯁꯣꯝꯗ ꯅꯨꯡꯁꯥ ꯈꯔ ꯈꯔ ꯊꯣꯛꯑꯦ꯫ ꯁꯣꯝ ꯃꯥꯏꯀꯩꯁꯦ ꯅꯨꯡꯁꯥ ꯌꯥꯝ ꯊꯣꯛꯇꯦꯀꯣ, ꯑꯁꯣꯝꯗꯗꯤ ꯊꯣꯛꯄ ꯍꯧꯔꯦ꯫ ꯁꯦ꯫ ꯃꯣꯔꯅꯤꯡ ꯋꯥꯛ ꯆꯠꯄꯁꯦ ꯀꯥꯟꯅꯩ꯫ ꯑꯩꯈꯣꯏꯅ ꯁꯨꯝ ꯆꯠꯂꯤꯕꯗꯅꯦ, ꯂꯩ, ꯑꯁꯤ ꯂꯩ ꯑꯃꯈꯛꯅꯦꯕ, ꯁꯤꯁꯦ ꯕꯣꯔꯥꯁꯨ ꯆꯥꯅꯩꯌꯦꯕ, ꯕꯣꯞ ꯐꯨꯜ ꯀꯧꯔꯤꯌꯦ꯫ ꯑꯗꯨꯗꯣ ꯄꯠ ꯂꯥꯎ ꯇꯥꯔꯛꯏꯕ ꯑꯩꯈꯣꯏ ꯃꯃꯤꯠ ꯃꯃꯥꯡꯗ꯫ ꯑꯗꯩꯗꯤ ꯈꯨꯜꯂꯦ ꯑꯁꯤꯁꯦ꯫ ꯑꯍꯨꯝꯈꯛꯅꯤ꯫ ꯑꯗꯨꯅꯤ ꯑꯩꯅ ꯃꯌꯥꯝꯗ ꯁꯤꯌꯔ ꯇꯧꯅꯤꯡꯅ ꯇꯧꯔꯤꯅꯤ꯫ ꯕꯣꯞ ꯂꯩ ꯍꯥꯏ ꯀꯧꯔꯤꯁꯤ ꯑꯩꯈꯣꯏ ꯁꯤꯒꯅꯦ꯫ ꯕꯣꯞ ꯐꯨꯜ ꯍꯥꯏ, ꯃꯤꯇꯩꯗꯗꯤ ꯀꯔꯤ ꯀꯧꯔꯤ ꯈꯪꯗꯦ꯫ ꯑꯗꯨꯗꯣ ꯕꯣꯔꯥ ꯆꯥꯅꯩ ꯍꯥꯏ, ꯚꯥꯖꯤꯁꯨ ꯆꯥꯅꯩ ꯍꯥꯏ, ꯐ꯭ꯔꯥꯏ ꯇꯧꯔꯒ ꯕꯣꯔꯥꯁꯨ ꯆꯥꯏ꯫ ꯉꯁꯤ ꯑꯩ ꯌꯦꯡꯒꯦ ꯇꯧꯅ ꯑꯦꯛꯕꯥꯔ ꯑꯃꯨꯛꯐꯥꯎꯁꯨ ꯑꯩ ꯇꯧꯗ꯭ꯔꯤꯑꯕ ꯁꯤꯒꯤ ꯕꯣꯔꯥꯁꯦ꯫ ꯑꯗꯨꯅꯤ ꯌꯦꯡꯁꯤꯀꯣ ꯃꯌꯥꯝ꯫ ꯑꯗꯨꯅꯤ ꯑꯩꯅ ꯃꯌꯥꯝꯗ ꯁꯤꯌꯔ ꯇꯧꯅꯤꯡꯅ ꯇꯧꯔꯤꯅꯤ꯫ ꯁꯤ ꯂꯩꯁꯦ ꯃꯣꯔꯅꯤꯡ ꯋꯥꯛ ꯆꯠꯂꯨꯕꯗꯒꯤ ꯐꯪꯉꯛꯏꯅꯤ ꯁꯤꯁꯦ꯫ ꯁꯤꯅꯤꯁꯦ ꯃꯌꯥꯝ, ꯀꯩꯅꯣ, ꯑꯗꯨ ꯁꯤꯅꯤ ꯕꯣꯞ ꯐꯨꯜ ꯍꯥꯏꯗꯣ, ꯑꯗꯨꯒꯤ ꯀꯩꯅꯣꯗꯣ, ꯕꯣꯔꯥ꯫ ꯁꯤꯅꯤ ꯕꯣꯞ ꯐꯨꯜ ꯍꯥꯏꯗꯣ, ꯑꯩꯅ ꯋꯥꯏꯠ ꯀꯂꯔ ꯂꯩ ꯍꯧꯖꯤꯛ ꯌꯦꯡꯍꯟꯈꯤꯕꯗꯣ, ꯑꯗꯨꯒꯤ ꯕꯣꯔꯥꯅꯤ ꯁꯤꯁꯦ ꯃꯌꯥꯝ꯫ ꯑꯗꯨꯅ ꯑꯩꯅ ꯁꯤꯌꯔ ꯇꯧꯔꯤꯅꯦ, ꯕꯦꯁꯣꯟꯗ ꯇꯧꯔꯒ ꯁꯦ ꯂꯨꯞꯄꯒ ꯍꯧꯔꯤꯅꯦ ꯁꯦ ꯕꯣꯞ ꯐꯨꯜꯒꯤ ꯕꯣꯔꯥ꯫ ꯁꯤꯅ ꯃꯥꯒꯤ ꯁꯦꯞꯇ ꯂꯩ, ꯑꯇꯩꯗꯤ ꯈꯔ ꯀꯥꯏꯊꯕꯗꯣ꯫ ꯑꯗꯨꯅ ꯁꯣꯝꯗꯩꯁꯤꯅꯤ꯫ ꯁꯤꯅꯤꯁꯦ ꯕꯣꯔꯥ ꯆꯥꯅꯩ ꯍꯥꯏꯅ ꯁꯤ ꯆꯥꯏ꯫ ꯑꯩꯅ ꯑꯍꯥꯟꯕꯅꯤ ꯍꯟꯗꯛ ꯇꯧꯔꯤꯁꯦ꯫ ꯈꯪꯗꯦ, ꯆꯥꯗꯤ ꯆꯥꯈ꯭ꯔꯦ ꯃꯤꯒꯤ ꯌꯨꯝꯗ, ꯑꯗꯣ ꯑꯩ ꯏꯁꯥꯅ ꯇꯧꯕꯗꯤ ꯑꯃꯨꯛꯐꯥꯎ ꯇꯧꯗ꯭ꯔꯤ꯫ ꯍꯟꯗꯛꯅ ꯐꯥꯔꯁ ꯇꯥꯏꯝꯅꯤ ꯁꯤ ꯂꯩꯁꯦ꯫ ꯌꯦꯡꯉꯨ, ꯋꯥꯏꯠ ꯀꯂꯔ ꯂꯩꯗꯣ ꯌꯦꯡꯉꯨ, ꯄꯨꯔꯥ ꯁꯦꯞꯁꯦ ꯃꯥꯟꯕꯅꯤ꯫ ꯑꯗꯨꯃꯥꯏꯅ ꯑꯗꯨꯝ ꯊꯝꯃꯕ, ꯑꯗꯣ ꯕꯣꯔꯥ ꯕꯦꯁꯣꯟꯗ ꯇꯣꯠꯂꯒ ꯁꯨꯃꯥꯏꯅ ꯍꯧꯔꯤꯅꯦ, ꯕꯣꯞ ꯐꯨꯜꯒꯤ ꯕꯣꯔꯥ꯫ ꯁꯤ ꯃꯌꯥꯝ ꯑꯃꯈꯛꯇꯪ ꯂꯩꯗꯅꯦ ꯃꯆꯨꯁꯦ ꯁꯥꯠꯂꯤꯕ꯫ ꯑꯗꯨꯅ ꯑꯩ ꯃꯌꯥꯝꯗ ꯁꯤꯌꯔ ꯇꯧꯅꯤꯡꯅ ꯁꯤ ꯚꯤꯗꯤꯑꯣꯁꯦ ꯂꯧꯕꯅꯤ꯫ ꯁꯤ ꯌꯦꯡꯁꯤ ꯃꯌꯥꯝ꯫ ꯁꯤꯁꯤꯅꯦ ꯆꯥ ꯍꯋꯥꯏ ꯀꯧꯔꯤꯁꯦ꯫ ꯀꯌꯥ ꯐꯖꯅ ꯃꯄꯥꯟ ꯁꯥꯔꯦ ꯌꯦꯡꯉꯨꯁꯦ ꯃꯌꯥꯝ꯫ ꯑꯩꯈꯣꯏ ꯆꯥ ꯍꯋꯥꯏ ꯃꯄꯥꯟ ꯁꯥꯔꯦ꯫ ꯀꯌꯥꯝ ꯐꯖꯩ ꯌꯦꯡꯉꯨ꯫ ꯃꯥ ꯄꯥꯜꯂꯛꯇꯣꯔꯦꯕ꯫ ꯑꯗꯨꯒꯤ ꯃꯌꯥꯝꯗ ꯁꯤꯌꯔ ꯇꯧꯔꯛꯄꯅꯤ꯫ ꯐꯖꯃꯟꯈꯤꯅ ꯆꯥ ꯍꯋꯥꯏ꯫ ꯍꯦꯜꯂꯣ ꯃꯌꯥꯝ, ꯁꯤꯁꯤꯅꯦ ꯑꯩꯈꯣꯏꯒꯤ ꯁꯤꯖꯟꯒꯤ ꯂꯥꯁ ꯍꯥꯏꯇꯥꯔꯦꯁꯦ, ꯚꯥꯠ ꯀꯦꯔꯦꯂꯥ ꯀꯧꯔꯤ ꯑꯩꯈꯣꯏ ꯁꯤꯒꯅ꯫ ꯑꯩꯈꯣꯏ ꯀꯥꯔꯣꯟ ꯍꯥꯏꯅ ꯀꯧꯔꯤ ꯑꯩꯈꯣꯏ ꯁꯤꯁꯤꯒ꯫ ꯚꯥꯠ ꯀꯦꯔꯦꯂꯥ ꯑꯩꯈꯣꯏ ꯌꯨꯝꯗ ꯄꯥꯟ ꯂꯩꯔꯝꯃꯤ, ꯁꯤꯁꯦ ꯑꯩꯅ ꯄꯨꯅ ꯂꯥꯛꯑꯕꯅꯤ꯫ ꯌꯦꯡꯁꯤꯁꯦ, ꯚꯥꯠ ꯀꯦꯔꯦꯂꯥ ꯌꯨꯝꯒꯤ꯫ ꯁꯤꯅꯤ꯫ ꯃꯌꯥꯝ, ꯉꯁꯤꯅ ꯉꯥ ꯐ꯭ꯔꯥꯏ ꯑꯃ, ꯉꯥ ꯍꯤꯟꯖꯥꯡꯗ ꯊꯥꯛꯄꯗꯣ ꯁꯥꯏꯗꯇ ꯄꯤꯔꯦ꯫ ꯁꯤꯅ ꯕꯣꯐꯨꯜꯒꯤ ꯕꯣꯔꯥꯗꯣ, ꯁꯤꯅ ꯏꯁꯤꯡ, ꯁꯤꯅ ꯍꯤꯟꯖꯥꯡ, ꯏꯕꯦꯟꯙꯧꯗ ꯉꯁꯤ ꯀꯆꯔꯤ ꯃꯌꯥꯝ, ꯁꯤꯈꯛꯁꯦ꯫ ꯍꯦꯜꯂꯣ ꯃꯌꯥꯝ, ꯍꯧꯖꯤꯛꯅ ꯁꯤꯁꯦ ꯃꯅꯤꯄꯨꯔꯤ ꯁ꯭ꯇꯥꯏꯜ ꯑꯣꯐ ꯅꯣꯕꯥꯞ ꯃꯦꯠꯄ ꯍꯥꯏꯗꯣ, ꯁꯦ ꯃꯅꯤꯄꯨꯔꯗ ꯁꯨꯃꯥꯏꯅ ꯆꯥꯅꯩꯌꯦꯕ꯫ ꯁꯨꯃꯥꯏ, ꯑꯁꯤ ꯀꯔꯤꯅꯣ? ꯊꯣꯏꯗꯤꯡ꯫ ꯊꯣꯏꯗꯤꯡ꯫ ꯅꯨꯡꯁꯨꯞ꯫ ꯑꯣ, ꯅꯨꯡꯁꯨꯞ꯫ ꯑꯁꯤꯅ ꯅꯨꯡꯁꯨꯞ ꯑꯣꯏꯕ, ꯑꯃꯨꯕꯁꯤꯅ꯫ ꯁꯤꯅ ꯕꯦꯁꯣꯟ꯫ ꯑꯁꯤꯅ ꯃꯣꯔꯣꯛ ꯄꯥꯎꯗꯔ꯫ ꯑꯁꯤꯅ ꯊꯨꯝ꯫ ꯁꯤꯁꯦ ꯌꯦꯡꯉꯨꯁꯦ, ꯅꯣꯕꯥꯞ ꯃꯦꯠꯅ ꯆꯥꯗꯣꯔꯤ꯫ ꯅꯣꯕꯥꯞ ꯁꯤꯁꯦ ꯑꯍꯥꯎꯕꯅꯤ꯫ ꯑꯍꯥꯎꯕꯗ ꯃꯆꯜ ꯂꯣꯏ ꯁꯨꯗꯣꯔꯦ꯫ ꯑꯁꯤ ꯀꯩ ꯍꯥꯏꯇꯥꯔꯦ? ꯑꯩꯗꯤ ꯑꯩꯈꯣꯏꯒꯤ ꯃꯅꯤꯄꯨꯔꯤ ꯁ꯭ꯇꯥꯏꯜ ꯑꯣꯐ ꯅꯣꯕꯥꯞ ꯃꯦꯠꯄ ꯍꯥꯏꯗꯣ ꯃꯅꯤꯄꯨꯔ ꯃꯤꯅ ꯑꯗꯨꯝ ꯇꯧꯗꯣꯏꯅꯤ ꯁꯤꯁꯦ꯫ ꯃꯌꯥꯝ ꯌꯦꯡꯃꯤꯟꯅꯁꯤ꯫ ꯑꯩ ꯑꯃꯨꯛꯈꯛꯇꯤ ꯆꯥꯈ꯭ꯔꯦ ꯁꯨꯃꯥꯏꯅ ꯇꯧꯅꯅꯦ, ꯍꯥꯏꯗꯤ ꯑꯁꯤꯒ ꯁꯨꯝ ꯆꯥꯈ꯭ꯔꯦꯕ꯫ ꯑꯩꯈꯣꯏ ꯃꯅꯤꯄꯨꯔ, ꯏꯁꯄꯦꯁꯦꯜ ꯃꯅꯤꯄꯨꯔ ꯃꯤꯅ ꯍꯥꯏꯌꯔ ꯇꯧꯔꯤꯅꯤ ꯁꯤꯒꯤꯗꯃꯛꯇ꯫ ꯌꯦꯡꯉꯨ, ꯌꯥꯝ ꯅꯥꯟꯅ ꯃꯅꯤꯄꯨꯔ ꯕꯥꯃꯣꯟ ꯑꯗꯨꯃꯥꯏꯅ ꯁꯤꯁꯦ ꯐꯖꯅ ꯃꯦꯠꯈ꯭ꯔꯦ꯫ ꯑꯩ ꯃꯉꯣꯟꯗꯩ ꯇꯝꯃꯤꯅꯤ, ꯁꯨꯃꯥꯏꯅ ꯆꯥꯎ ꯍꯥꯏꯔꯤꯕ, ꯑꯗꯨꯒꯇ ꯍꯥꯎꯔꯤꯑꯕ꯫ ꯑꯩꯅ ꯇꯧꯕꯗꯣ ꯏꯖꯧ ꯖꯧꯗꯦ꯫ ꯍꯥꯎꯇꯕ ꯅꯣꯕꯥꯞꯁꯨ ꯃꯥ ꯍꯥꯎꯍꯟꯒꯦ ꯍꯥꯏꯁꯦ꯫ ꯄꯥꯋꯔ ꯑꯣꯐ ꯃꯅꯤꯄꯨꯔ꯫ ꯃꯉꯣꯟꯗ ꯐꯣꯇꯣ, ꯚꯤꯗꯤꯑꯣꯗꯤ ꯅꯝꯃꯛꯀꯅꯨ ꯍꯥꯏ꯫ ꯑꯗꯣ ꯑꯩꯗꯤ ꯌꯥꯝ ꯌꯦꯡꯍꯜꯂꯦ, ꯃꯈꯨꯠꯁꯤ ꯁꯨꯝ ꯈꯪꯉꯅꯤꯗ꯫ ꯕꯨꯞ ꯕꯨꯞ ꯂꯥꯎꯅ ꯃꯅꯤꯄꯨꯔ ꯅꯨꯄꯤ ꯍꯥꯏꯁꯦ ꯇꯣꯞ ꯇꯥꯕꯅꯤ꯫ ꯉꯁꯤꯗꯤ ꯈꯨꯖꯤꯒ ꯁꯤꯗꯦ, ꯅꯍꯥꯟꯈꯩꯗꯤ ꯁꯨꯝ ꯁꯤꯅꯦ꯫ ꯀꯩ ꯆꯥꯃꯁꯇꯣ ꯑꯍꯨꯝ ꯈꯛꯇꯣ ꯑꯁꯣꯝꯗ ꯍꯥꯞꯆꯤꯜꯂꯣ꯫ ꯑꯩꯈꯣꯏ ꯃꯤ ꯑꯍꯨꯝ ꯆꯥꯗꯣꯏꯅꯤ ꯅꯣꯕꯥꯞ ꯃꯦꯠꯄ꯫ ꯃꯌꯥꯝꯁꯨ ꯁꯨꯃꯥꯏꯅ ꯆꯥꯎꯀꯣ, ꯌꯥꯝ ꯍꯥꯎꯕꯅꯤ꯫ ꯆꯤꯅꯤ ꯌꯥꯎꯗꯦꯀꯣ꯫ ꯕꯦꯁꯟꯅꯦ, ꯅꯨꯡꯁꯨꯞꯅꯦ, ꯊꯨꯝꯅꯦ, ꯃꯣꯔꯣꯛ ꯄꯥꯎꯗꯔꯗꯨꯒ꯫ ꯑꯩꯗꯤꯅꯦ, ꯒꯨꯔꯗꯣ ꯆꯤꯅꯤ ꯑꯉꯥꯡꯕ ꯈꯔ ꯍꯥꯞꯆꯤꯜꯂꯤꯕ ꯑꯩꯗꯤ, ꯁꯨꯝ ꯍꯥꯎꯅꯕ ꯍꯥꯏꯅ꯫ ꯑꯁꯨꯃꯥꯏꯅ ꯆꯥꯕꯁꯨ ꯍꯥꯎꯕꯅꯤ꯫ ꯌꯥꯔꯦ, ꯊꯝꯃꯣ꯫ ꯁ꯭ꯋꯥꯏꯗ ꯂꯩꯔꯦ꯫ ꯌꯥꯔꯦꯅ? ꯑꯁꯤꯅ ꯑꯉꯧꯕ ꯀꯂꯔꯒꯤ ꯅꯣꯕꯥꯞꯇꯨꯅꯤ꯫ ꯁꯤ ꯑꯩꯅ ꯅꯍꯥꯟꯈꯩ ꯈꯪꯗꯦ, ꯑꯣꯟꯂꯤ ꯅꯨꯡꯁꯨꯞꯇꯤ ꯑꯩ ꯈꯪꯉꯤꯀꯣ, ꯑꯗꯨ ꯅꯍꯥꯟ ꯑꯩ ꯃꯤꯗ ꯚꯤꯗꯤꯑꯣ ꯑꯃꯈꯛ ꯁꯦꯝꯈꯤꯑꯕ, ꯑꯗꯨ ꯍꯥꯏꯈꯤꯑꯕ, ꯑꯗꯨꯗꯤ ꯊꯥꯒꯠꯇ꯭ꯔꯤ꯫ ꯑꯗꯨꯗꯣ ꯁꯤ꯫ ꯃꯈꯨꯠ ꯎꯔꯦ, ꯎꯔꯦ ꯃꯌꯥꯝ꯫ ꯑꯩꯈꯣꯏ ꯆꯥꯔꯒꯦꯀꯣ, ꯆꯥꯕꯗꯤ ꯌꯦꯡꯍꯜꯂꯔꯣꯏꯒꯦ꯫ ꯀꯔꯤ ꯃꯃꯤꯡ ꯀꯧꯔꯤꯔ? ꯆꯣꯔꯐꯣꯟ ꯀꯩꯅꯣ ꯇꯧꯔꯤꯁꯤꯕꯣ? ꯇꯦꯖꯄꯥꯠ ꯀꯂꯔ, ꯑꯁꯤ ꯑꯣꯂꯤꯞꯇꯨꯅꯤ, ꯆꯣꯔꯐꯣꯟ ꯀꯧꯔꯤ ꯁꯤꯁꯦ꯫ ꯆꯣꯔꯐꯣꯟꯒꯤꯅꯦ, ꯀꯩ ꯍꯥꯏꯇꯥꯔꯦ, ꯑꯆꯥꯔ ꯇꯥꯏꯞꯅꯦꯕ ꯁꯤꯁꯦ꯫ ꯁꯨꯝ ꯑꯁꯤꯅ ꯁꯥ ꯁꯥꯅ ꯆꯥꯅꯕꯒꯤ꯫ ꯆꯣꯔꯐꯣꯟꯅꯦ, ꯀꯥꯂꯥꯖꯤꯔꯥꯅꯦ, ꯆꯤꯅꯤꯅꯦ, ꯊꯨꯝꯅꯦ, ꯃꯣꯔꯣꯛꯅꯦ, ꯂꯣꯏ ꯃꯤꯛꯁ ꯇꯧꯋꯦꯕ, ꯇꯦꯖꯄꯥꯠꯀ ꯇꯧꯔꯒ꯫ ꯃꯌꯥꯝꯁꯨ ꯁꯨꯃꯥꯏꯅ ꯆꯥꯎ, ꯌꯥꯝ ꯍꯥꯎꯕꯅꯤ꯫ ꯑꯁꯤ ꯑꯩꯈꯣꯏꯅ ꯃꯍꯤꯁꯦ ꯂꯥꯡꯍꯟꯕꯅꯤ꯫ ꯁꯦ ꯃꯍꯤ ꯂꯥꯡꯍꯟꯗꯕꯤꯗꯁꯨ ꯍꯥꯎꯕꯅꯤ꯫ ꯁꯦ ꯐꯖꯅ ꯃꯐꯣꯟ ꯇꯥꯔꯒ꯫ ꯖꯣꯜꯐꯥꯏ ꯀꯧꯔꯤꯅ ꯑꯩꯈꯣꯏ ꯁꯣꯝꯗ ꯑꯁꯥꯝꯗ ꯁꯦ ꯖꯣꯜꯐꯥꯏ ꯀꯧꯔꯤ꯫ ꯃꯤꯇꯩꯅ ꯆꯣꯔꯐꯣꯟ ꯀꯧꯔꯤ꯫ ꯏꯪꯂꯤꯁꯅ ꯑꯣꯂꯤꯞ꯫ ꯖꯣꯜꯐꯥꯏ ꯇꯦꯡꯉꯥ ꯍꯥꯏꯌꯦꯕ꯫ ꯁꯤꯅꯤ ꯀꯥꯂꯥꯖꯤꯔꯥꯗꯣ꯫ ꯑꯁꯤꯁꯨ ꯑꯥꯏꯇꯦꯝ ꯑꯃꯅꯤ ꯁꯤꯁꯦ ꯃꯌꯥꯝ꯫ ꯑꯩꯈꯣꯏ ꯀꯤꯍꯣꯝꯁꯨ ꯊꯣꯡꯅ ꯆꯥꯅꯩꯌꯦꯕ, ꯍꯥꯏꯗꯤ ꯀꯩꯅꯣꯗꯣ, ꯑꯗꯨꯃꯥꯏꯅ ꯐ꯭ꯔꯨꯠꯁꯀꯤ ꯀꯩ ꯍꯥꯏꯇꯥꯔꯦ ꯁꯦ, ꯁꯨꯞ ꯍꯥꯏꯇꯥꯔꯦ, ꯁꯨꯞ ꯃꯈꯜ ꯑꯃꯅꯤ, ꯁꯨꯃꯥꯏꯁꯨ ꯆꯥꯅꯩ꯫ ꯑꯗꯨꯅꯤ ꯁꯤꯁꯦ ꯆꯣꯔꯐꯣꯟ꯫ ꯀꯩ ꯍꯥꯏꯒꯦ ꯇꯧꯔꯤꯅꯣ ꯃꯌꯥꯝ? ꯁꯤꯁꯦ ꯀꯔꯤ? ꯀꯤꯍꯣꯝꯒꯤꯁꯨ ꯁꯨꯃꯥꯏꯅ ꯆꯥꯅꯩꯅ, ꯃꯤ ꯆꯤꯅꯤꯒ ꯇꯧꯔꯒ꯫ ꯀꯤꯍꯣꯝ ꯆꯥꯏ, ꯑꯦꯄꯜ ꯆꯥꯏ꯫ ꯀꯤꯍꯣꯝ ꯆꯥꯏ, ꯑꯦꯄꯜ ꯆꯥꯏ꯫ ꯑꯁꯤꯅ ꯖꯣꯜꯐꯥꯏ, ꯑꯣꯂꯤꯞꯀꯤ꯫ ꯑꯗꯨꯅ ꯑꯩ ꯃꯌꯥꯝꯗ ꯁꯤꯌꯔ ꯇꯧꯔꯤꯅꯤ꯫